ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯝꯖꯣꯅ ꯗꯣꯅꯦꯁꯟ ꯇꯧꯈꯤꯕ ꯂꯩꯇꯦ꯫ ꯀꯣꯚꯤꯗ-19 ꯁꯦꯀꯦꯟ ꯋꯦꯕ ꯄꯦꯟꯗꯦꯃꯤꯛ ꯑꯁꯤꯅ ꯃꯔꯝ ꯑꯣꯏꯔꯒ ꯃꯤꯄꯨꯝ ꯈꯨꯗꯤꯡꯃꯛ ꯈꯝ ꯊꯦꯡꯅ ꯑꯋꯥꯕ ꯀꯌꯥ ꯃꯥꯌꯣꯛꯅꯗꯨꯅ ꯂꯩꯔꯤꯉꯩ ꯆꯩꯔꯛ ꯑꯁꯤꯗ All Manipur Muslim Students Organisation, ꯑꯝꯁꯣꯅ ꯃꯤꯌꯥꯝꯗꯒꯤ ꯗꯣꯅꯦꯁꯟ ꯃꯈꯜ ꯑꯃꯠꯇꯒꯤ ꯇꯧꯈꯤꯕ ꯂꯩꯇꯦ ꯑꯃꯗꯤ ꯗꯣꯅꯦꯁꯟ ꯄꯤꯕꯤꯌꯨ ꯍꯥꯏꯅꯁꯨ ꯍꯥꯏꯈꯤꯕ ꯂꯩꯇꯦ꯫ ꯀꯅꯥꯒꯨꯝꯕꯁꯤꯡꯅ ꯂꯨꯞꯀꯤ ꯃꯃꯤꯡ ꯁꯤꯖꯤꯟꯅꯗꯨꯅ ꯗꯣꯅꯦꯁꯟ ꯍꯥꯏꯕ ꯂꯥꯛꯄ ꯊꯦꯡꯅꯔꯕꯗꯤ ꯑꯝꯁꯣ ꯍꯦꯗꯀ꯭ꯋꯥꯔꯇꯔꯒꯤ ꯐꯥꯏꯅꯥꯟꯁ ꯁꯦꯀ꯭ꯔꯦꯇꯔꯤꯒꯤ ꯀꯟꯇꯦꯛ ꯅꯝꯕꯔ 7005714003ꯗ ꯈꯨꯗꯛꯇ ꯄꯥꯎ ꯐꯥꯎꯕꯤꯔꯛꯅꯕ ꯃꯤꯌꯥꯝꯗ ꯑꯄꯤꯜ ꯇꯧꯔꯛꯂꯤ ꯑꯃꯗꯤ ꯑꯝꯁꯣꯗ ꯀꯅꯥꯒꯨꯝꯕ ꯃꯤꯑꯣꯏꯁꯤꯡꯅ ꯃꯇꯦꯡ ꯄꯥꯡꯕꯤꯅꯤꯡꯕ ꯂꯩꯔꯕꯁꯨ ꯐꯥꯏꯅꯥꯟꯁ ꯁꯦꯀ꯭ꯔꯦꯇꯔꯤꯗ ꯍꯛꯊꯦꯡꯅꯅ ꯀꯟꯇꯦꯛ ꯇꯧꯕꯤꯔꯛꯎ ꯑꯃꯗꯤ ꯍꯦꯗ ꯑꯣꯐꯤꯁꯀꯤ ꯐꯥꯏꯅꯥꯟꯁ ꯁꯦꯀ꯭ꯔꯦꯇꯔꯤꯒꯤ ꯁꯍꯤ ꯅꯠꯇꯅ ꯀꯅꯥꯒꯨꯝꯕ ꯑꯃꯠꯇꯒꯤ ꯁꯍꯤ ꯆꯟꯅꯕ ꯌꯥꯔꯣꯏ꯫ ꯃꯈꯥ ꯇꯥꯅ ꯑꯝꯁꯣꯒ ꯃꯔꯤ ꯂꯩꯅꯕ ꯐꯥꯏꯅꯥꯟꯁꯤꯌꯦꯜ ꯀꯦꯁ ꯃꯦꯃꯣꯅꯆꯤꯡꯕ ꯄꯥꯏꯗꯨꯅ ꯂꯥꯛꯄ ꯊꯦꯡꯅꯔꯕꯗꯤ ꯃꯊꯛꯀꯤ ꯄꯤꯖꯔꯤꯕ ꯀꯟꯇꯦꯛ ꯅꯝꯕꯔ ꯑꯁꯤꯗ ꯈꯨꯗꯛꯇ ꯄꯥꯎ ꯄꯤꯕꯤꯔꯛꯎ ꯍꯥꯏꯔꯦ꯫ ꯑꯇꯣꯞꯄ ꯄꯥꯎ ꯑꯃꯗꯅ, ꯚꯥꯔꯠ ꯂꯥꯟꯃꯤꯅ ꯃꯤꯍꯥꯠ ꯊꯤꯅ ꯍꯥꯠꯇꯣꯛꯄꯤꯈ꯭ꯔꯕꯤ ꯃꯅꯣꯔꯃꯥ ꯆꯅꯨ ꯃꯤꯍꯥꯠꯀꯤ ꯆꯍꯤ 17 ꯐꯥꯔꯛꯄꯒꯤ ꯊꯧꯔꯝ ꯄꯥꯡꯊꯣꯛꯈ꯭ꯔꯦ꯫ Working Committee of the ꯑꯄꯨꯟꯕ ꯂꯨꯞ, WCAN Manipur, Thangjam Manorama charitable trust, ꯕꯥꯃꯣ ꯀꯥꯝꯄꯨ ꯑꯃꯁꯨꯡ ꯏꯃꯨꯡ ꯃꯅꯨꯡ ꯄꯨꯟꯅ ꯁꯤꯟꯗꯨꯅ ꯚꯥꯔꯠ ꯂꯥꯟꯃꯤꯅ ꯃꯤꯍꯥꯠ ꯊꯤꯅ ꯍꯥꯠꯇꯣꯛꯄꯤꯈ꯭ꯔꯕꯤ ꯃꯅꯣꯔꯃꯥ ꯆꯅꯨ ꯃꯤꯍꯥꯠꯀꯤ ꯆꯍꯤ 17 ꯃꯄꯨꯡ ꯐꯥꯔꯛꯄꯒꯤ ꯊꯧꯔꯝ ꯂꯩꯈꯤꯗ꯭ꯔꯕꯤꯒꯤ ꯄꯣꯛꯅꯐꯝ ꯂꯝꯗꯝ ꯕꯥꯃꯣ ꯀꯥꯝꯄꯨꯒꯤ ꯃꯁꯥꯒꯤ ꯃꯌꯨꯝꯗ SOP ꯉꯥꯛꯅ ꯃꯤꯑꯣꯏ ꯈꯔꯈꯛꯅ ꯍꯩꯀꯠ ꯂꯩꯀꯠ ꯇꯝꯗꯨꯅ ꯌꯥꯝꯅ ꯆꯝꯅ ꯉꯁꯤ ꯄꯥꯡꯊꯣꯛꯈ꯭ꯔꯦ ꯍꯥꯏꯔꯦ꯫ ꯍꯥꯟꯅꯗꯤ ꯊꯧꯔꯝ ꯑꯁꯤꯗ ꯌꯥꯝꯅ ꯆꯥꯎꯅ ꯄꯥꯡꯊꯣꯛꯇꯨꯅ ꯂꯥꯛꯄꯅꯤ, ꯑꯗꯨꯕꯨ ꯍꯟꯗꯛꯇꯤ ꯀꯣꯚꯤꯗ-19 ꯄꯦꯟꯗꯦꯃꯤꯛꯅ ꯃꯔꯝ ꯑꯣꯏꯗꯨꯅ ꯌꯥꯝꯅ ꯆꯝꯅ ꯑꯃꯁꯨꯡ ꯄꯤꯛꯅ ꯄꯥꯡꯊꯣꯛꯈ꯭ꯔꯦ꯫ ꯊꯧꯔꯝ ꯑꯁꯤꯒ ꯃꯔꯤ ꯂꯩꯅꯅ ꯑꯄꯨꯟꯕ ꯂꯨꯞꯀꯤ ꯀꯣꯑꯣꯔꯗꯤꯅꯦꯇꯔ ꯑꯣꯏꯔꯤꯕ ꯐꯣꯅꯤꯟꯗ꯭ꯔꯣ ꯀꯣꯟꯁꯝꯅ ꯃꯤꯌꯥꯝꯒꯤ ꯃꯍꯨꯠ ꯁꯤꯜꯂꯒ ꯋꯥꯐꯝ ꯈꯔ ꯐꯣꯡꯗꯣꯔꯛꯂꯤ꯫ ꯋꯥꯐꯝꯁꯤꯡ ꯑꯗꯨꯗꯤ 21 ꯁꯦꯟꯆꯨꯔꯤ ꯑꯁꯤꯗ ꯃꯥꯂꯦꯝ ꯑꯁꯤ ꯍꯤꯔꯝ ꯀꯌꯥꯗ ꯑꯉꯛꯄ ꯐꯪꯅ ꯆꯥꯎꯈꯠꯄ ꯈꯛꯇ ꯅꯠꯇꯅ ꯍ꯭ꯌꯨꯃꯦꯟ ꯔꯥꯏꯠ ꯑꯃꯁꯨꯡ ꯗꯦꯃꯣꯀ꯭ꯔꯦꯁꯤꯗ ꯑꯍꯦꯟꯕ ꯃꯤꯠꯌꯦꯡ ꯊꯝꯅꯔꯛꯄꯒ ꯂꯣꯏꯅꯅ UN ꯑꯃꯗꯤ ꯏꯟꯇꯔꯅꯦꯁꯅꯦꯜ ꯂꯣꯁꯤꯡꯒꯤ ꯃꯤꯠꯌꯦꯡ ꯃꯈꯥꯗ ꯂꯩꯕꯥꯛ ꯀꯌꯥꯒꯤ ꯐꯨꯔꯨꯞꯁꯤꯡꯅ ꯃꯔꯣꯝꯗꯣꯝ ꯂꯦꯞꯆꯅꯕꯒꯤ ꯈꯨꯗꯣꯡꯆꯥꯕ ꯀꯌꯥ ꯐꯪꯖꯗꯨꯅ ꯆꯥꯎꯈꯠꯄꯒꯤ ꯂꯝꯖꯦꯜꯗ ꯁꯔꯨꯛ ꯌꯥꯕ ꯍꯧꯅꯔꯛꯂꯦ꯫ ꯑꯗꯨꯕꯨ ꯏꯔꯝꯗꯝ ꯃꯅꯤꯄꯨꯔ ꯑꯁꯤꯗꯗꯤ ꯃꯤꯑꯣꯏꯕ ꯑꯃꯒꯤ ꯐꯪꯐꯝ ꯊꯣꯛꯄ ꯐꯟꯗꯥꯃꯦꯟꯇꯦꯜ ꯔꯥꯏꯠꯁ ꯑꯃꯁꯨꯡ ꯐ꯭ꯔꯤꯗꯝ ꯈꯨꯗꯤꯡꯃꯛ ꯐꯪꯅꯅꯕ ꯏꯍꯧ ꯀꯌꯥ ꯌꯨꯔꯣꯞꯀꯤ ꯔꯦꯅꯥꯏꯁꯦꯟꯁꯀꯤ ꯃꯇꯝꯗ ꯃꯤꯑꯣꯏ ꯀꯌꯥꯅ ꯐ꯭ꯌꯨꯗꯦꯂꯤꯖꯝ, ꯏꯝꯄꯦꯔꯤꯌꯦꯂꯤꯖꯝ ꯑꯃꯁꯨꯡ ꯀꯣꯂꯣꯅꯤꯌꯦꯂꯤꯖꯝꯒꯤ ꯃꯥꯌꯣꯛꯇ ꯍꯧꯈꯤꯕ ꯑꯗꯨꯒꯤ ꯃꯇꯝ ꯃꯇꯝꯗꯨꯗ ꯀꯌꯥ ꯈꯦꯠꯅꯗ꯭ꯔꯦ꯫ ꯅꯦꯁꯅꯦꯜ ꯁꯦꯀ꯭ꯌꯨꯔꯤꯇꯤ ꯑꯃꯁꯨꯡ ꯂꯣ ꯑꯦꯟ ꯑꯣꯔꯗꯔꯒꯤ ꯃꯇꯥꯡꯗ ꯂꯥꯜꯍꯧꯕ ꯅꯝꯊꯅꯕꯒꯤ ꯃꯤꯡꯗ ꯃꯥꯂꯦꯝꯒꯤ ꯃꯐꯝ ꯀꯌꯥꯗ ꯆꯠꯅꯗ꯭ꯔꯕ ꯑꯃꯗꯤ ꯕ꯭ꯔꯤꯇꯤꯁꯅ ꯁꯦꯝꯂꯝꯕ ꯂꯣ ꯀꯌꯥ ꯃꯁꯤꯡ ꯑꯣꯟꯊꯣꯛ ꯑꯣꯟꯁꯤꯟ ꯇꯧꯗꯨꯅ, ꯕ꯭ꯔꯤꯇꯤꯁꯅ ꯁꯦꯝꯂꯝꯕ ꯂꯣ ꯀꯌꯥ ꯃꯃꯤꯡ ꯑꯣꯟꯊꯣꯛ ꯑꯣꯟꯁꯤꯟ ꯇꯧꯗꯨꯅ, ꯍꯥꯏꯕꯗꯤ Prevention of Seditions Meeting Act 1911, the Punjab Security of State Act, the Lawful Activities Prevention Act 1976 Amendment 2004, 2008, 2019, the National Security Act 1980 ꯑꯁꯤꯅꯆꯤꯡꯕ ꯀꯌꯥꯅꯤ ꯍꯥꯏꯔꯦ꯫ ꯃꯌꯥꯝꯁꯤꯡ ꯑꯁꯤꯒꯤ ꯃꯊꯛꯇ ꯌꯥꯝꯅ ꯃꯔꯨꯑꯣꯏꯕ ꯈꯨꯗꯣꯜ ꯑꯃ ꯑꯣꯏꯅ ꯅꯣꯔꯠ ꯏꯁ ꯑꯃꯁꯨꯡ ꯖꯝꯃꯨ ꯑꯦꯟ ꯀꯥꯁꯃꯤꯔꯒꯤ ꯃꯐꯝ ꯈꯔꯗ, ꯃꯔꯨꯑꯣꯏꯅ ꯃꯅꯤꯄꯨꯔꯒꯤ ꯃꯤꯌꯥꯝꯒꯤ ꯈ꯭ꯋꯥꯏꯗꯒꯤ ꯃꯔꯨꯑꯣꯏꯕ ꯍꯛ ꯔꯥꯏꯠ ꯇꯨ ꯂꯥꯏꯐꯇ ꯆꯥꯎꯅ ꯁꯤꯡꯅꯕ ꯈꯛꯇ ꯅꯠꯇꯅ ꯐꯟꯗꯥꯃꯦꯟꯇꯦꯜ ꯔꯥꯏꯠ ꯀꯌꯥ ꯈꯣꯡꯒꯥꯎꯅꯔꯤꯕ ꯃꯤꯌꯥꯝ ꯄꯨꯝꯅꯃꯛꯅ ꯗ꯭ꯔꯦꯀꯣꯅꯤꯌꯟ ꯂꯣ ꯍꯥꯏꯅ ꯈꯪꯅꯕ ꯑꯐꯁꯄꯥ 1958 ꯂꯤꯁꯥꯡ ꯁꯤꯠꯅ ꯂꯝꯗꯝ ꯑꯁꯤꯗ ꯊꯝꯖꯤꯜꯂꯛꯇꯨꯅ ꯌꯥꯝꯅ ꯇꯝꯊꯤꯕ ꯃꯤꯑꯣꯠ ꯃꯤꯅꯩ ꯑꯃꯗꯤ ꯃꯤꯍꯥꯠ ꯃꯤꯄꯨꯟ ꯀꯌꯥ ꯃꯅꯤꯡ ꯇꯧꯗꯨꯅ ꯚꯥꯔꯠ ꯂꯥꯟꯃꯤꯁꯤꯡꯅ ꯆꯠꯊꯗꯨꯅ ꯂꯥꯛꯂꯦ꯫ ꯑꯁꯤꯒꯨꯝꯕ ꯚꯥꯔꯠ ꯂꯥꯟꯃꯤꯒꯤ ꯃꯤꯑꯣꯠ ꯃꯤꯅꯩ ꯃꯤꯍꯥꯠ ꯑꯁꯤꯒꯤ ꯃꯅꯨꯡ ꯆꯟꯅ ꯃꯅꯣꯔꯃꯥ ꯆꯅꯨꯒꯤ ꯄꯨꯟꯁꯤꯁꯨ ꯄꯤꯈꯝꯅꯈꯤꯕꯅꯤ ꯍꯥꯏꯔꯦ꯫ ꯄ꯭ꯔꯣꯇꯦꯁ ꯃꯤꯐꯝ ꯊꯨꯒꯥꯏꯕ ꯀꯟꯗꯦꯝ ꯇꯧꯔꯛꯂꯦ꯫ ꯉꯁꯤ ꯖꯨꯂꯥꯏ 11ꯗ ꯂꯩꯕꯥꯛ ꯁꯤꯟꯕ ꯊꯨꯡꯅ ꯆꯪꯁꯤꯟꯕ ꯁꯤꯗꯨꯗ ꯑꯦꯐꯤꯂꯤꯌꯦꯠ ꯇꯧꯕ Mid Day Meal Workers Federation of Indiaꯒꯤ protest ꯑꯦꯛꯁꯟꯒꯤ ꯁꯔꯨꯛ ꯑꯃ ꯑꯣꯏꯅ All Manipur Mid Day Meal Workers Union ꯁꯤꯟꯗꯨꯅ ꯖꯤꯔꯤꯕꯥꯝ ꯌꯥꯎꯅ ꯃꯅꯤꯄꯨꯔꯒꯤ ꯃꯐꯝ ꯑꯌꯥꯝꯕꯗ ꯂꯩꯕ ꯁ꯭ꯀꯨꯜꯒꯤ ꯀꯦꯝꯄꯁ ꯑꯃꯁꯨꯡ ꯃꯔꯨꯑꯣꯏꯕ ꯃꯐꯝꯁꯤꯡꯗ ꯃꯤꯗ ꯗꯦ ꯃꯤꯜ ꯋꯥꯔꯀꯔꯁꯤꯡꯅ ꯄ꯭ꯔꯣꯇꯦꯁ ꯃꯤꯐꯝꯁꯤꯡ ꯄꯥꯡꯊꯣꯛꯈ꯭ꯔꯦ꯫ ꯂꯩꯕꯥꯛ ꯁꯤꯟꯕ ꯊꯨꯡꯅ ꯆꯪꯁꯤꯟꯕ ꯃꯤꯗ ꯗꯦ ꯃꯤꯜ ꯋꯥꯔꯀꯔꯁꯤꯡ ꯄ꯭ꯔꯣꯇꯦꯁ ꯑꯦꯛꯁꯟ ꯑꯁꯤꯒꯤ ꯃꯔꯨꯑꯣꯏꯕ ꯗꯥꯕꯤꯁꯤꯡꯗꯤ ꯊꯥꯗ ꯇꯣꯂꯣꯞ ꯂꯨꯄꯥ 24,000 ꯄꯤꯌꯨ, ꯆꯍꯤꯗ ꯊꯥ 12 ꯇꯣꯂꯣꯞ ꯄꯤꯌꯨ, ꯄꯦꯟꯁꯟꯒ ꯂꯣꯏꯅꯅ ꯐꯪꯕ ꯌꯥꯕ ꯕꯦꯅꯤꯐꯤꯠꯁꯤꯡ ꯐꯪꯍꯜꯂꯨ, ꯋꯥꯔꯀꯔ ꯄꯨꯝꯅꯃꯛ ꯔꯤꯒꯨꯂꯔ ꯇꯧꯍꯜꯂꯨ, ꯁ꯭ꯀꯤꯝꯁꯤꯡ ꯍꯤꯔꯝ ꯑꯃꯠꯇꯗ ꯄ꯭ꯔꯥꯏꯚꯦꯇꯥꯏꯖꯦꯁꯟ ꯇꯧꯕ ꯌꯥꯔꯣꯏ, ꯃꯥꯏꯒ꯭ꯔꯦꯟꯠ ꯋꯥꯔꯀꯔꯁꯤꯡꯒꯤ ꯌꯥꯎꯅ ꯑꯉꯥꯡ ꯄꯨꯝꯅꯃꯛ ꯁ꯭ꯀꯤꯝꯁꯤꯅ ꯀꯣꯟꯁꯤꯟꯒꯗꯕꯅꯤ, ꯀꯣꯚꯤꯗ ꯃꯍꯥ ꯂꯥꯏꯆꯠ ꯃꯇꯝ ꯑꯁꯤꯗ ꯃꯤ ꯈꯨꯗꯤꯡꯃꯛꯇ ꯊꯥꯗ ꯆꯦꯡ ꯀꯦꯖꯤ 10 10 ꯑꯃꯗꯤ ꯂꯨꯄꯥ 7,500 ꯄꯤꯒꯗꯕꯅꯤ, ꯄ꯭ꯔꯥꯏꯌꯣꯔꯤꯇꯤ ꯕꯦꯁꯤꯁꯇ ꯃꯤꯗ ꯗꯦ ꯃꯤꯜ ꯋꯥꯔꯀꯔꯁꯤꯡꯕꯨ ꯚꯦꯛꯁꯤꯟ ꯀꯥꯞꯅꯕ ꯁꯤꯟꯒꯗꯕꯅꯤ, ꯂꯣꯏꯅꯅ ꯁꯤꯟꯃꯤꯁꯤꯡꯒꯤ ꯃꯥꯌꯣꯛꯇ ꯂꯩꯕ ꯂꯦꯕꯔ ꯀꯣꯗ ꯃꯔꯤ ꯍꯟꯗꯣꯛꯀꯗꯕꯅꯤ ꯍꯥꯏꯔꯤꯕꯁꯤꯡ ꯑꯁꯤꯅꯤ꯫ ꯃꯅꯤꯄꯨꯔꯒꯤ ꯃꯤꯗ ꯗꯦ ꯃꯤꯜ ꯋꯥꯔꯀꯔꯁꯤꯡ ꯑꯃꯠꯇ ꯑꯣꯏꯅ ꯉꯁꯤꯒꯤ ꯄ꯭ꯔꯣꯇꯦꯁ ꯑꯦꯛꯁꯟ ꯑꯁꯤꯗ ꯁꯔꯨꯛ ꯌꯥꯈꯤꯕꯒꯤꯗꯃꯛ All Manipur Mid Day Meal Workers Unionꯒꯤ president S ꯃꯩꯅꯧ ꯁꯤꯡꯅ ꯃꯤꯗ ꯗꯦ ꯃꯤꯜ ꯋꯥꯔꯀꯔꯁꯤꯡꯕꯨ ꯊꯥꯒꯠꯄ ꯐꯣꯡꯗꯣꯛꯄꯒ ꯂꯣꯏꯅꯅ ꯚꯥꯔꯠ ꯁꯔꯀꯥꯔꯅ ꯑꯃꯗꯤ ꯃꯅꯤꯄꯨꯔ ꯂꯩꯉꯥꯛꯅ ꯁꯤꯟꯃꯤꯁꯤꯡꯒꯤ ꯗꯥꯕꯤꯁꯤꯡ ꯑꯁꯤꯕꯨ ꯈꯟꯗꯨꯅ ꯄꯤꯕꯤꯅꯅꯕ ꯑꯄꯤꯜ ꯇꯧꯈꯤ꯫ ꯃꯥꯅ ꯃꯅꯤꯄꯨꯔ ꯄꯨꯂꯤꯁꯅ ꯁꯥꯟꯇꯤ ꯑꯣꯏꯅ ꯄ꯭ꯔꯣꯇꯦꯁ ꯃꯤꯐꯝ ꯈꯔ ꯊꯨꯒꯥꯏꯈꯤꯕ ꯀꯟꯗꯦꯝ ꯇꯧꯔꯗꯨꯅ ꯃꯇꯨꯡꯗ ꯇꯧꯕꯤꯗꯅꯕ ꯑꯄꯤꯜꯁꯨ ꯇꯧꯔꯛꯂꯦ꯫ ꯃꯔꯛ ꯑꯁꯤꯗ ꯂꯤꯂꯣꯡ ꯄꯨꯂꯤꯁ MMWO AMMDCꯒꯤ ꯑꯄꯨꯟꯕ ꯀꯥꯡꯕꯨ ꯑꯃꯅ ꯃꯤꯑꯣꯏ ꯑꯃꯗꯒꯤ ꯍꯦꯔꯣꯏꯟ ꯒ꯭ꯔꯥꯝ 47.8 ꯌꯥꯎꯅ ꯌꯥꯝꯂꯕ ꯗ꯭ꯔꯒꯁꯤꯡ ꯐꯥꯒꯠꯈ꯭ꯔꯦ꯫ ꯃꯅꯤꯄꯨꯔ ꯂꯩꯉꯥꯛꯅ ꯆꯠꯊꯔꯤꯕ ꯋꯥꯔ ꯑꯣꯟ ꯗ꯭ꯔꯒꯀꯤ ꯁꯔꯨꯛ ꯑꯃ ꯑꯣꯏꯅ ꯉꯔꯥꯡ ꯅꯨꯃꯤꯗꯥꯡ ꯄꯨꯡ 10:30ꯔꯣꯝ ꯇꯥꯕꯗ ꯂꯤꯂꯣꯡ ꯄꯨꯂꯤꯁ, MNW ꯑꯃꯁꯨꯡ AMMDC ꯑꯄꯨꯟꯕ ꯀꯥꯡꯕꯨ ꯑꯃꯅ ꯂꯤꯂꯣꯡ ꯇꯨꯔꯦꯜ ꯑꯍꯟꯕꯤ ꯗꯥꯔꯨꯜ ꯎꯂꯨꯝ ꯃꯈꯥꯗ ꯂꯩꯕ ꯃꯀꯛꯃꯌꯨꯝ ꯅꯥꯁꯤꯔ ꯈꯥꯟ ꯑꯦꯂꯥꯏꯁ ꯑꯃꯣ, ꯆꯍꯤ 34, ꯑꯄꯣꯛꯄ ꯃꯀꯛꯃꯌꯨꯝ ꯔꯥꯁꯤꯗ ꯑꯍꯃꯗ ꯀꯧꯕ ꯑꯃꯒꯤ ꯌꯨꯝꯗ ꯊꯤꯕ ꯍꯨꯝꯕꯒꯤ ꯊꯕꯛ ꯆꯠꯊꯕꯗ ꯌꯥꯝꯂꯕ ꯗ꯭ꯔꯒꯁꯤꯡꯒ ꯀꯣꯟꯅꯅ ꯐꯥꯔꯦ꯫ ꯂꯤꯂꯣꯡ ꯄꯨꯂꯤꯁꯀꯤ OC MD ꯔꯤꯌꯥꯖ ꯈꯥꯟ ꯑꯃꯗꯤ ꯊꯧꯕꯥꯜ ꯀꯃꯥꯟꯗꯣꯒꯤ ꯍꯕꯤꯜꯗꯥꯔ MD Kamal ꯍꯁꯟꯅ ꯂꯨꯆꯤꯡꯕ ꯀꯥꯡꯕꯨ ꯑꯃꯅ ꯑꯣꯔꯒꯅꯥꯏꯖꯦꯁꯟꯁꯤꯡ ꯑꯁꯤꯒ ꯈꯨꯠꯁꯝꯅꯗꯨꯅ ꯊꯤꯕ ꯍꯨꯝꯕꯒꯤ ꯊꯕꯛ ꯆꯠꯊꯕꯗ ꯅꯥꯁꯤꯔ ꯈꯥꯟꯒꯤ ꯌꯨꯝꯗꯒꯤ SP capsule 175, WY tablet 137, N10 tablet 14 ꯑꯃꯗꯤ ꯍꯦꯔꯣꯏꯟ ꯅꯝꯕꯔ 4 ꯄꯥꯎꯗꯔ 47.8 ꯒ꯭ꯔꯥꯝꯒ ꯀꯣꯟꯅꯅ ꯐꯥꯈꯤꯕꯅꯤ꯫ ꯐꯥꯔꯕ ꯅꯥꯁꯤꯔ ꯈꯥꯟ NDNPS ꯑꯦꯛꯀꯤ ꯃꯈꯥꯗ ꯀꯦꯁ ꯑꯃ ꯂꯧꯈꯠꯇꯨꯅ ꯂꯤꯂꯣꯡ ꯄꯨꯂꯤꯁꯇ ꯁꯤꯟꯅꯈ꯭ꯔꯦ ꯍꯥꯏꯔꯦ꯫ ꯗ꯭ꯔꯒꯁꯤꯡ ꯐꯥꯒꯠꯄ ꯉꯝꯈꯤꯕꯁꯤ MMWOꯅ ꯇꯣꯉꯥꯟ ꯇꯣꯉꯥꯟꯕ ꯏꯂꯦꯛꯇ꯭ꯔꯣꯅꯤꯛ ꯑꯃꯗꯤ ꯄ꯭ꯔꯤꯟꯠ ꯃꯦꯗꯤꯌꯥꯁꯤꯡꯗ ꯗ꯭ꯔꯒ ꯌꯣꯟꯕ ꯑꯃꯗꯤ ꯆꯥꯕꯁꯤꯡꯒꯤ ꯃꯥꯌꯣꯛꯇ ꯑꯀꯟꯕ ꯗ꯭ꯔꯥꯏꯚ ꯆꯪꯁꯤꯜꯂꯒꯅꯤ ꯍꯥꯏꯅ ꯂꯥꯎꯊꯣꯛꯈꯤꯕ ꯑꯗꯨꯒꯤ ꯃꯅꯨꯡ ꯆꯟꯅ ꯑꯃꯗꯤ ꯑꯦꯋꯥꯔꯅꯦꯁ ꯄꯤꯕ ꯑꯣꯏꯅ ꯗ꯭ꯔꯥꯏꯚ ꯆꯠꯊꯕꯗ ꯐꯥꯒꯠꯈꯤꯕꯅꯤ ꯍꯥꯏꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯑꯃꯨꯛꯇꯗ ꯀꯣꯚꯤꯗ-19ꯒꯤ ꯁ꯭ꯇ꯭ꯔꯦꯟ ꯑꯅꯤꯅ ꯕꯦꯜꯖꯤꯌꯝꯗ ꯅꯨꯄꯤ ꯑꯃ ꯁꯤꯍꯟꯈ꯭ꯔꯦ꯫ ꯃꯁꯥꯒꯤ ꯆꯍꯤ 90ꯔꯣꯝ ꯁꯨꯔꯕꯤ ꯕꯦꯜꯖꯤꯌꯝꯒꯤ ꯑꯍꯜ ꯑꯣꯏꯔꯕꯤ ꯅꯨꯄꯤ ꯑꯃ ꯀꯣꯚꯤꯗ-19ꯒꯤ ꯗꯕꯜ ꯁ꯭ꯇ꯭ꯔꯦꯟꯅ ꯃꯔꯝ ꯑꯣꯏꯗꯨꯅ ꯂꯩꯈꯤꯗ꯭ꯔꯦ꯫ ꯃꯍꯥꯛ ꯑꯁꯤ ꯚꯦꯛꯁꯤꯟ ꯀꯥꯞꯈꯤꯕ ꯃꯤꯁꯛ ꯑꯃꯗꯤ ꯅꯠꯇꯦ꯫ 2021ꯒꯤ ꯖꯅꯋꯥꯔꯤ ꯊꯥꯗ ꯕ꯭ꯔꯥꯖꯤꯜꯒꯤ ꯁꯥꯏꯟꯇꯤꯁꯁꯤꯡꯅ ꯍꯥꯏꯈꯤꯕꯗ, ꯇꯣꯉꯥꯟ ꯇꯣꯉꯥꯟꯕ ꯃꯤꯑꯣꯏꯁꯤꯡꯗꯒꯤ ꯑꯜꯐꯥ ꯑꯃꯗꯤ ꯕꯦꯇꯥꯒꯤ ꯃꯈꯜ ꯑꯁꯤ ꯃꯤꯑꯣꯏ ꯑꯃꯗ ꯅꯥꯍꯜꯂꯕꯗꯤ ꯃꯤꯑꯣꯏ ꯑꯗꯨ ꯌꯥꯝꯅ ꯚꯦꯔꯤꯌꯦꯟꯠ ꯑꯣꯏꯒꯅꯤ ꯍꯥꯏꯅ ꯐꯣꯡꯗꯣꯛꯈꯤꯕꯅꯤ꯫ ꯑꯁꯤꯒꯨꯝꯕ ꯀꯣꯚꯤꯗ-19 ꯄꯦꯟꯗꯦꯃꯤꯛ ꯃꯇꯝ ꯑꯁꯤꯗ ꯁ꯭ꯇ꯭ꯔꯦꯟ ꯑꯅꯤ ꯃꯇꯝ ꯑꯃꯗ ꯅꯥꯔꯛꯄ ꯑꯁꯤ ꯃꯥꯂꯦꯝꯒꯤ ꯑꯣꯏꯅ ꯌꯥꯝꯅ ꯈꯨꯗꯣꯡꯊꯤꯅꯤꯡꯉꯥꯏ ꯑꯃ ꯑꯣꯏꯔꯛꯂꯤ ꯑꯃꯗꯤ ꯆꯦꯛꯁꯤꯟꯅꯤꯡꯉꯥꯏ ꯑꯣꯏꯔꯛꯂꯦ꯫ ꯃꯥꯂꯦꯝ ꯇꯝꯅ ꯁꯣꯂꯥꯔ ꯁ꯭ꯇꯣꯔꯝ ꯑꯃ ꯈꯣꯡꯖꯦꯜ ꯌꯥꯡꯅ ꯆꯪꯁꯤꯜꯂꯛꯈ꯭ꯔꯦ꯫ US space ꯑꯦꯖꯦꯟꯁꯤꯒꯤ ꯅꯥꯁꯥꯅ ꯍꯥꯏꯈꯤꯕꯗ, ꯃꯥꯂꯦꯝ ꯇꯝꯅ ꯁꯣꯂꯥꯔ ꯁ꯭ꯇꯣꯔꯝ ꯑꯃ 16,09,344 ꯀꯤꯂꯣꯃꯤꯇꯔ ꯑꯋꯥꯔꯁ ꯌꯥꯡꯅ ꯄꯥꯏꯁꯤꯜꯂꯛꯈ꯭ꯔꯦ꯫ ꯃꯁꯤ ꯌꯥꯝꯅ ꯈꯨꯗꯣꯡꯊꯤꯅꯤꯡꯉꯥꯏ ꯑꯃꯅꯤ꯫ ꯌꯥꯝꯅ ꯁꯥꯊꯤꯕ ꯃꯑꯣꯡꯗ ꯃꯩ ꯆꯥꯛꯇꯨꯅ ꯁꯣꯂꯥꯔ ꯁ꯭ꯇꯣꯔꯝ ꯑꯁꯤꯅ ꯃꯥꯂꯦꯝ ꯇꯝꯅ ꯄꯥꯏꯁꯤꯜꯂꯛꯄ ꯑꯁꯤꯅ ꯑꯦꯌꯔꯀ꯭ꯔꯥꯐꯀꯤ ꯐ꯭ꯂꯥꯏꯠꯁꯤꯡ ꯑꯃꯗꯤ ꯔꯦꯗꯤꯑꯣ ꯁꯤꯒꯅꯦꯜꯒ ꯂꯣꯏꯅꯅ ꯋꯦꯗꯔꯗꯁꯨ ꯑꯀꯥꯏꯕ ꯑꯃ ꯑꯣꯏꯍꯜꯂꯛꯂꯤ꯫ ꯑꯁꯤꯒꯨꯝꯕ ꯁꯣꯂꯥꯔ ꯁ꯭ꯇꯣꯔꯝ ꯑꯁꯤ ꯁꯟ ꯑꯦꯠꯃꯣꯁꯐꯤꯌꯔꯗꯒꯤ ꯍꯧꯔꯛꯈꯤꯕꯅꯤ ꯍꯥꯏꯅ ꯁꯥꯏꯟꯇꯤꯁꯁꯤꯡꯅꯁꯨ ꯐꯣꯡꯗꯣꯛꯈꯤ꯫ ꯑꯁꯤꯒꯨꯝꯕ ꯁꯣꯂꯥꯔ ꯁ꯭ꯇꯣꯔꯝ ꯑꯁꯤꯕꯨ ꯃꯇꯝ ꯃꯥꯂꯦꯝ ꯑꯁꯤꯒꯤ ꯅꯣꯔꯗꯔꯟ ꯅꯠꯇ꯭ꯔꯒꯅ ꯁꯥꯎꯗꯔꯟ ꯂꯦꯇꯤꯆꯨꯠꯇ ꯂꯩꯔꯤꯕ ꯃꯤꯑꯣꯏꯁꯤꯡꯅ ꯑꯍꯤꯡ ꯃꯇꯝꯗ ꯌꯥꯝꯅ ꯐꯖꯔꯕ ꯑꯆꯧꯕ ꯃꯥꯏꯕꯨꯜ ꯑꯃꯒꯤ ꯁꯛꯇꯝꯒꯨꯝ ꯎꯕ ꯐꯪꯒꯅꯤ ꯍꯥꯏꯅ ꯁꯥꯏꯟꯇꯤꯁ ꯑꯗꯨꯅ ꯃꯈꯥ ꯇꯥꯅ ꯐꯣꯡꯗꯣꯛꯈ꯭ꯔꯦ꯫ ꯃꯔꯛ ꯑꯁꯤꯗ ꯅꯨꯄꯤꯗ ꯆꯠꯊꯕ ꯃꯤꯍꯨꯠ ꯃꯤꯅꯥꯏ, ꯅꯨꯡꯇꯤꯒꯤ ꯊꯕꯛ ꯁꯨꯗꯨꯅ ꯆꯥꯖꯕ ꯂꯦꯕꯔ ꯑꯃ ꯃꯍꯥꯛꯅ ꯍꯥꯖꯤꯔꯥ ꯁꯨꯔꯤꯕ ꯊꯕꯛ ꯃꯄꯨ ꯑꯗꯨꯗ ꯃꯍꯥꯛꯀꯤ ꯈꯨꯠꯁꯨꯃꯟ ꯄꯤꯕꯤꯅꯅꯕ ꯍꯥꯏꯔꯨꯕꯗ ꯊꯕꯛ ꯃꯄꯨ ꯑꯗꯨꯅ ꯅꯣꯡꯃꯩꯅ ꯅꯝꯗꯨꯅ ꯏꯖꯠ ꯂꯧꯕꯤꯈ꯭ꯔꯦ꯫ ꯕꯤꯍꯥꯔꯒꯤ ꯀꯇꯤꯍꯥꯔꯗ ꯂꯩꯕ ꯍꯥꯖꯤꯔꯥ ꯁꯨꯕꯤ ꯅꯨꯄꯤ ꯑꯃ ꯃꯍꯥꯛꯅ ꯊꯕꯛ ꯁꯨꯔꯤꯕ ꯊꯕꯛ ꯃꯄꯨ ꯑꯗꯨꯗ ꯃꯍꯥꯛꯀꯤ ꯈꯨꯠꯁꯨꯃꯟ ꯄꯤꯕꯤꯅꯅꯕ ꯍꯥꯏꯔꯨꯕꯗ ꯊꯕꯛ ꯃꯄꯨ ꯑꯗꯨꯅ ꯑꯇꯣꯞꯄ ꯊꯕꯛꯁꯨ ꯄꯤꯒꯦ ꯑꯗꯨꯒ ꯄꯩꯁꯥ ꯑꯗꯨꯁꯨ ꯄꯤꯒꯦ ꯍꯥꯏꯗꯨꯅ ꯂꯧꯕꯨꯛ ꯑꯃꯗ ꯄꯨꯔꯒ ꯅꯣꯡꯃꯩꯅ ꯅꯝꯗꯨꯅ ꯏꯖꯠ ꯂꯧꯕꯤꯈꯤꯕꯅꯤ ꯍꯥꯏꯅ ꯄꯥꯎ ꯑꯁꯤꯅ ꯐꯣꯡꯗꯣꯔꯛꯂꯦ꯫ ꯊꯕꯛ ꯃꯄꯨ ꯑꯗꯨꯅ ꯏꯖꯠ ꯂꯧꯕꯤꯈꯤꯕꯒꯤ ꯊꯧꯗꯣꯛ ꯑꯗꯨꯒꯤ ꯚꯤꯗꯤꯑꯣ ꯅꯝꯈꯤ ꯍꯥꯏꯅꯁꯨ ꯐꯣꯡꯗꯣꯛꯂꯦ꯫ ꯀꯔꯤꯒꯨꯝꯕ ꯃꯤ ꯑꯇꯣꯞꯄꯗ ꯍꯥꯏꯗꯣꯛꯂꯕꯗꯤ ꯚꯤꯗꯤꯑꯣ ꯑꯁꯤ ꯁꯣꯁꯤꯌꯦꯜ ꯃꯤꯗꯤꯌꯥꯗ ꯊꯥꯗꯣꯛꯀꯅꯤ ꯍꯥꯏꯅ ꯀꯤꯍꯜꯂꯦꯁꯨ ꯍꯥꯏꯅ ꯐꯣꯡꯗꯣꯔꯛꯂꯦ꯫ ꯃꯔꯝ ꯑꯁꯤꯅ ꯅꯨꯄꯤ ꯑꯁꯤꯅ ꯀꯤꯗꯨꯅ ꯃꯇꯝ ꯈꯔ ꯇꯨꯃꯤꯟꯅ ꯂꯩꯁꯤꯟꯈꯤ꯫ ꯑꯗꯨꯕꯨ ꯊꯕꯛ ꯃꯄꯨ ꯑꯗꯨꯅ ꯅꯣꯡꯃꯩꯅ ꯅꯝꯗꯨꯅ ꯏꯖꯠ ꯂꯧꯕꯤꯈꯤꯕꯒꯤ ꯚꯤꯗꯤꯑꯣ ꯐꯨꯇꯦꯖ ꯑꯗꯨ ꯍꯧꯖꯤꯛ ꯁꯣꯁꯤꯌꯦꯜ ꯃꯤꯗꯤꯌꯥꯗ ꯊꯥꯒꯠꯂꯛꯄ ꯊꯦꯡꯅꯕꯗꯒꯤ ꯅꯨꯄꯤ ꯑꯁꯤꯅ ꯄꯟꯆꯥꯌꯠꯇ ꯋꯥꯀꯠꯂꯛꯈꯤꯕꯅꯤ꯫ ꯅꯨꯄꯤ ꯑꯗꯨꯒꯤ ꯈꯨꯡꯒꯪ ꯑꯗꯨꯒꯤ ꯄꯟꯆꯥꯌꯠꯀꯤ ꯁꯔꯄꯟꯆ ꯑꯃꯁꯨꯡ ꯁꯣꯁꯤꯌꯦꯜ ꯑꯦꯛꯇꯤꯚꯤꯁ ꯑꯃꯒꯅ ꯃꯇꯦꯡ ꯄꯥꯡꯗꯨꯅ ꯍꯧꯖꯤꯛ ꯊꯧꯗꯣꯛ ꯑꯗꯨꯒꯤ ꯃꯇꯥꯡꯗ ꯄꯨꯂꯤꯁꯇ ꯋꯥꯀꯠꯄꯗꯒꯤ ꯄꯨꯂꯤꯁꯅ ꯀꯦꯁ ꯄꯥꯏꯈꯠꯇꯨꯅ ꯏꯖꯠ ꯂꯧꯈꯤꯕ ꯊꯕꯛ ꯃꯄꯨ ꯑꯗꯨ ꯐꯥꯅꯅꯕ ꯊꯤꯈꯤ꯫ ꯑꯗꯨꯕꯨ ꯃꯍꯥꯛ ꯂꯣꯠꯈꯤꯕꯗꯒꯤ ꯅꯨꯄꯥ ꯑꯁꯤꯒꯤ ꯃꯅꯥꯎ ꯅꯤꯄꯥ ꯄꯨꯂꯤꯁꯅ ꯐꯥꯗꯨꯅ ꯀꯁꯇꯗꯤꯗ ꯊꯝꯂꯦ ꯍꯥꯏꯅ ꯀꯇꯤꯍꯔ ꯄꯨꯂꯤꯁ ꯃꯦꯗꯤꯌꯥ ꯑꯥꯖ ꯇꯛ ꯅ꯭ꯌꯨꯖꯅ ꯐꯣꯡꯗꯣꯔꯛꯈ꯭ꯔꯦ ꯍꯥꯏꯔꯦ꯫ ꯍꯧꯖꯤꯛ ꯅꯨꯄꯤ ꯑꯗꯨ ꯀꯇꯤꯍꯔ ꯃꯦꯗꯤꯀꯦꯜ ꯍꯣꯁꯄꯤꯇꯥꯜꯗ ꯃꯦꯗꯤꯀꯦꯜ ꯇꯦꯁ ꯇꯧꯍꯟꯈ꯭ꯔꯦ ꯑꯃꯁꯨꯡ ꯃꯔꯤ ꯂꯩꯅꯕ ꯊꯕꯛ ꯃꯄꯨ ꯑꯗꯨ ꯍꯦꯟꯅ ꯐꯥꯅꯅꯕ ꯀꯟꯅ ꯊꯤꯔꯦ꯫ ꯌꯥꯝꯅ ꯊꯨꯅ ꯐꯥꯔꯒꯅꯤ ꯍꯥꯏꯅ ꯄꯨꯂꯤꯁꯅ ꯃꯦꯗꯤꯌꯥ ꯅ꯭ꯌꯨꯖꯇ ꯊꯥꯖꯕ ꯄꯤꯔꯛꯈꯤ꯫ ꯍꯧꯖꯤꯛ ꯄꯨꯂꯤꯁꯅ ꯀꯦꯁ ꯑꯗꯨ ꯀꯨꯞꯅ ꯊꯤꯖꯤꯟꯕ ꯍꯧꯔꯦ ꯍꯥꯏꯅꯁꯨ ꯄꯨꯂꯤꯁꯅ ꯐꯣꯡꯗꯣꯔꯛꯈꯤ ꯍꯥꯏꯅ ꯃꯦꯗꯤꯌꯥ ꯅ꯭ꯌꯨꯖ ꯑꯁꯤꯅ ꯃꯈꯥ ꯇꯥꯅ ꯐꯣꯡꯗꯣꯔꯛꯂꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯖ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫